ꯊꯃꯣꯏ ꯑꯩꯒꯤ ꯂꯝꯍꯦꯟꯕꯤ, ꯅꯪꯅ ꯅꯅꯥꯛꯇ ꯂꯩꯔꯤꯉꯩ ꯀꯔꯤꯒꯤ ꯅꯨꯡꯁꯤ ꯍꯥꯏꯍꯧꯗ꯭ꯔꯤꯕ? ꯑꯩꯅꯁꯨ ꯅꯪꯕꯨ ꯅꯨꯡꯁꯤꯌꯦ ꯇꯝꯕ, ꯑꯩ ꯍꯥꯏꯐꯝ ꯈꯪꯗꯕꯅꯤ ꯇꯝꯕ. ꯅꯪꯒꯤ ꯅꯐꯝꯗ ꯅꯪꯒꯤ ꯂꯧꯅꯝ ꯋꯥꯍꯩꯇꯕꯨ ꯇꯥꯍꯧꯕꯅꯤ ꯑꯩꯅ. ꯃꯔꯧ ꯂꯩꯃꯜꯂꯦ, ꯑꯁꯨꯝ ꯇꯧꯕ꯭ꯔꯥ ꯊꯃꯣꯏ ꯅꯪꯒꯤ ꯅꯤꯡꯉꯥꯏ? ꯀꯔꯤꯒꯤ ꯍꯥꯏꯍꯧꯗ꯭ꯔꯤꯕ ꯃꯤꯀꯨꯞ ꯑꯃ ꯑꯩꯅ ꯅꯪꯕꯨ ꯏꯟꯊꯣꯛꯈꯤꯗꯕꯅꯤ ꯍꯥꯏꯅ ꯏꯊꯟꯅꯇ ꯋꯥꯈꯜꯁꯤꯅ ꯅꯤꯟꯗꯥ ꯇꯧꯔꯤꯕ? ꯅꯪꯅ ꯏꯐꯝꯗꯒꯤ ꯂꯥꯞꯊꯣꯛꯈ꯭ꯔꯕꯗ ꯃꯒꯨꯟꯁꯨ ꯑꯁꯨꯝ ꯍꯦꯜꯂꯛꯂꯤ, ꯃꯩꯆꯥꯛꯁꯦ ꯈꯥꯡꯕꯒꯤ ꯄꯟꯈꯩꯁꯨ ꯂꯩꯔꯛꯇ꯭ꯔꯦ. ꯅꯤꯡꯁꯤꯡꯉꯤ ꯑꯗꯨꯉꯩ ꯅꯪꯅ ꯇꯠꯇꯅ ꯅꯪꯒꯤ ꯅꯨꯡꯁꯤꯕꯗꯤ ꯊꯃꯣꯏꯗ ꯂꯦꯡꯗꯅ ꯂꯩꯒꯅꯤ ꯂꯩꯃ ꯍꯥꯏꯅ ꯍꯥꯏꯔꯝꯕꯗꯣ. ꯅꯥꯞꯄꯁꯤꯡ ꯌꯩꯔꯗꯤ ꯅꯪꯒꯤ ꯋꯥꯍꯩꯇꯅ ꯈꯣꯟꯊꯥꯡ ꯌꯩꯔꯔꯤ ꯇꯝꯕ.